मथंग मनाव नायना चथजरक्लिबा लिक्सनु साफबिगी वारी परिंग असिगी अरोइबा तांकक मियामदा खुसिनजरगे वारी असि मखा ताना लिजबा असिदा सोइखिबा लानखिबा यावरगसु मयामना ngakpigani wari makha taminarasi pari nahak thaksida palem panthau kainarido madugi mathangda pari nanga amuk setnarido tamthiraba miyoibagi thamoi pandraba ingsa yai tamba kayana nama aihaku otnaikhiba pumnama ado matam adudagi pari nangi wakhalda thoina saina phaukhidabagum adubu ngasidi na hounana saina khol ado khangamdana nama aigi thamoida phaurakleini sanayoren chan pale mamagi thamoida sokpa paudam adu tabada sanayoren chan asau khambi mai horakle makha krak krak chikna pale mamagi mangda hairi aibu pokpi pale imabu sanga gumra minungsi khandana otnai kiba miyoi sing ado kana kana napari ingon amta takpiyune saying thainaruge pamom yanaruge satheng lantheng aduna lalu sumai kaklurage yaibi mathwai laururage masagi yawa mapau tabada liksanu safabi mapukningda khachitang nungai poksaki asumna pawmen jarai matam kuina awa huijong langlurabasu ngasidi pari isana imagi awaba pumba mangan khare imagi thamoida nungai bagi ipom horakle malem taibum pana sida nama aiha kumba marai bu phabi kana amalayam khigani asaw khambi maibullo pumna mak tengpan ba mapu oibiriba singu ating kok mau sidawa nahaki kumheini thotna menglaba nungsiraba yawa kayana na paribu pukhin nauthim jare mangkhre khalluba isana ningthau oina phangjani soidan thawai manglamgani khalluraba nama aihaku ngasidi isagi nakta tan phanglari ima nungaire ima pele nura laibak jawbi liksanu safabi awa sathau thonglakle khonjen thokna wangang bangamladre sana yoren chan pale mamabu sangai nunda pusinduna ingna pothahalami sakhum puba manai singda thaudaduna thoidokpa tara lukoi mathel langhan khare asaba laije isingna iru sadeng loire ningthau popi leima amana thongadaba mani mukta thamlaba sarai namkhangna leitenglami panthau mapa ibungo sangoi taba amadi sangoi tabi mama masa marimak tara saba loikhare awa leibaki nupi angang punamak ningthau pokpi pale mama yengani haiduna sana konung karakpana leipak miyam chona tinkhre angam athausu sukna phamkhre leibak miyam tana kabo ningthau sana yoren chana sanaya thanglau tharagi tabiu awa leibaki miyam punamak ningthau aibu loidam thaja tara ngaklau phialakpi palemna aigi yeta phamlibi maring thangan chanu liksanu safabi haina mingle naribi ima asini mapari aibu chawnaba sayok nawyokpi palemna ningthau oida phambiribi khuman chanu sangoi tabi imani animak ningthau aibu pokpi palem imani aibu pokpa panthau ipagi koloi minglendi maitai sana laibaki yoren pungmayonda pan phariba chingu pakhangba kawido ngasi ningthau aigi inakta machabu ngak senduna leibiriba maparibu chawnanaba nawyok pirakpa arong sangoi taba panthauna ngasi korau numitki yaifaraba mikum asidagi sana konungi wayen hanjaba gi pham pithokjare mayam athauba singna kari haibigadabage miyam kumbana yare yare haina launare numit asidagi hauraduna awa leibaki miyam amadi sa use phawbana harau mathoi kana panba horakhido lainingthau matam kuina ningthau paludraba awa leibaki tengbanba mapu mahaki sintha tunginna
ꯍꯧꯖꯤꯛꯇꯤ ꯂꯥꯏꯅ ꯊꯥꯕ ꯅꯤꯡꯊꯧ ꯁꯅꯥ ꯌꯣꯔꯦꯟ ꯆꯥꯟ ꯂꯩꯕꯥꯛ ꯃꯤꯌꯥꯝꯒꯤ ꯃꯄꯤ ꯃꯄꯥ ꯑꯣꯏꯔꯗꯨꯅ ꯋꯥꯌꯦꯜ ꯆꯨꯞꯂꯤ ꯄꯥꯏꯔꯗꯨꯅ ꯃꯅꯥꯏ ꯃꯁꯟꯕꯨ ꯆꯤꯡꯈꯣꯟ ꯅꯥꯈꯣꯟꯅ ꯄꯥꯜꯂꯝꯃꯤꯗꯨ ꯂꯥꯏꯅꯤꯡꯊꯧ ꯃꯇꯝ ꯑꯁꯤꯗ ꯅꯣꯡꯃꯗꯤ ꯃꯐꯝ ꯏꯈꯪ ꯈꯪꯍꯧꯗꯅ ꯂꯥꯏꯔꯦꯟ ꯂꯤꯡꯁꯥꯡ ꯅꯤꯡꯊꯧꯅ ꯁꯅꯥ ꯌꯣꯔꯦꯟ ꯆꯥꯟꯕꯨ ꯃꯊ꯭ꯋꯥꯏ ꯂꯧꯔꯒꯦ ꯈꯜꯂꯝꯃꯤ ꯃꯁꯥ ꯂꯝ 10ꯃꯨꯛ ꯁꯥꯡꯗꯣꯛꯂꯦ ꯃꯔꯥꯛ ꯂꯝ 2 ꯄꯥꯛꯊꯣꯛꯂꯦ ꯃꯈ꯭ꯌꯥꯠ ꯂꯝ 1 ꯁꯥꯡꯇꯣꯛꯂꯛꯂꯦ ꯃꯌꯥ ꯁꯤꯡꯖꯪ ꯆꯥꯎꯅ ꯄꯥꯟꯈ꯭ꯔꯦ ꯇꯨꯝꯂꯦꯟ ꯇꯥꯒꯨꯝ ꯃꯆꯤ ꯆꯤꯔꯦꯟ 2 ꯄꯥꯟꯈ꯭ꯔꯦ ꯃꯃꯤꯠ 2 ꯑꯗꯣ ꯃꯩꯕꯨꯟ ꯃꯩꯔꯥꯒꯨꯝ ꯉꯥꯟꯈꯤꯔꯝꯃꯤ ꯅꯤꯡꯊꯤ ꯇꯨꯔꯦꯟ ꯈꯣꯡꯅꯨꯡꯗ ꯃꯁꯥ ꯊꯛ ꯊꯛ ꯅꯤꯛꯅ ꯌꯥꯑꯣꯜꯂꯛꯄꯗ ꯇꯨꯔꯦꯟ ꯂꯥꯏꯖ ꯏꯊꯛ ꯍꯧꯈ꯭ꯔꯦ ꯑꯋꯥꯡꯕ ꯅꯣꯡꯃꯗꯣꯟ ꯊꯛꯇ ꯅꯨꯡꯁꯤꯠ ꯀꯧꯕ ꯂꯥꯏꯅ ꯃꯥꯂꯦꯝꯕꯨ ꯌꯣꯠꯁꯤꯜꯂꯒꯦ ꯍꯥꯏꯕꯒꯤ ꯃꯇꯥꯒꯨꯝ ꯃꯩꯔꯤ ꯅꯣꯡꯊꯥꯡ ꯍꯧꯅ ꯈꯥꯛ ꯂꯥꯎꯕꯒ ꯆꯞ ꯃꯥꯟꯅꯈꯤꯔꯝꯃꯤ ꯑꯋꯥ ꯂꯩꯄꯥꯛ ꯂꯦꯞꯊꯩ ꯍꯥꯏꯕꯒꯨꯝ ꯊꯛ ꯊꯛ ꯅꯤꯛꯂꯝꯃꯤ ꯃꯤꯌꯥꯝ ꯄꯨꯝꯅꯃꯛ ꯑꯋꯥ ꯍꯨꯏꯖꯣꯡ ꯂꯥꯡꯗꯨꯅ ꯏꯃꯥ ꯏꯃꯥ ꯍꯥꯏꯅ ꯈꯥꯡꯈ꯭ꯔꯦ ꯅꯤꯡꯊꯤ ꯇꯨꯔꯦꯟ ꯏꯌꯥꯏꯗ ꯍꯤꯌꯥꯡ ꯍꯤꯔꯦꯟ ꯇꯥꯎꯊꯔꯛꯄꯒꯨꯝ ꯂꯥꯏꯔꯦꯟ ꯂꯤꯡꯁꯥꯡ ꯅꯤꯡꯊꯧ ꯐꯣꯡ ꯍꯦꯛꯇ ꯐꯥꯎꯒꯠꯂꯛꯂꯦ ꯆꯤꯡꯂꯥꯏꯅ ꯄꯥꯏꯕꯒꯨꯝ ꯁꯅꯥ ꯀꯣꯅꯨꯡ ꯇꯝꯅ ꯉꯔꯪ ꯉꯔꯪ ꯉꯪꯂꯗꯨꯅ ꯍꯦꯛꯇ ꯄꯥꯏꯁꯤꯜꯂꯛꯄ ꯇꯥꯡꯕꯟ ꯊꯛꯇ ꯐꯝꯂꯤꯕ ꯁꯅꯥ ꯌꯣꯔꯦꯟ ꯆꯥꯟꯅ ꯃꯗꯨ ꯎꯕꯗ ꯅꯤꯡꯊꯧ ꯑꯣꯏꯕꯒꯤ ꯃꯇꯤꯛ ꯐꯨꯗꯣꯛꯇꯨꯅ ꯂꯥꯏꯔꯦꯟ ꯂꯥꯟꯊꯦꯡꯅꯔꯒꯦ ꯈꯜꯂꯝꯃꯤ ꯆꯔꯩ ꯇꯥꯈꯠꯂꯝꯃꯤ ꯐꯤꯕꯨꯝ ꯀꯤꯁꯟꯈ꯭ꯔꯦ ꯃꯄꯥ ꯏꯕꯨꯡꯉꯣꯅ ꯄꯤꯕꯤꯔꯝꯕ ꯄꯂꯦꯝ ꯃꯃꯥꯅ ꯁꯤꯟꯅꯔꯛꯄ ꯆꯤꯡꯃꯨ ꯂꯥꯏꯒꯤ ꯃꯇꯤꯛ ꯃꯌꯥꯏ ꯆꯦꯟꯕ ꯀꯣꯡꯌꯥꯟ ꯆꯩꯁꯨ ꯑꯗꯨꯕꯨ ꯆꯦꯠꯅ ꯄꯥꯏꯁꯤꯜꯂꯗꯨꯅ ꯐꯝꯕꯥꯟ ꯊꯛꯇꯒꯤ ꯃꯥꯂꯦꯝ ꯂꯩꯃꯥꯏ ꯊꯛꯇ ꯆꯣꯡꯊꯔꯛꯂꯤ ꯆꯤꯡꯃꯨ ꯂꯥꯏꯅ ꯊꯥꯕ ꯑꯋꯥ ꯅꯤꯡꯊꯧ ꯅꯋꯥ ꯑꯣꯏꯔꯤꯕ ꯁꯅꯥ ꯌꯣꯔꯦꯟ ꯆꯥꯟ ꯆꯔꯥꯝꯅꯔꯕ ꯅꯣꯡꯁꯥꯅ ꯁꯖꯤ ꯁꯉꯥꯏꯕꯨ ꯁꯔꯥꯛ ꯇꯝꯂꯒꯦ ꯃꯇꯥꯒꯨꯝ ꯂꯥꯕ ꯄꯥꯡꯒꯜ ꯄꯨꯊꯣꯛꯇꯨꯅ ꯃꯈꯨꯠꯇ ꯄꯥꯏꯔꯤꯕ ꯂꯥꯏꯑꯣꯏꯔꯕ ꯀꯣꯡꯌꯥꯟ ꯆꯩꯁꯨ ꯎꯔꯨ ꯎꯔꯨ ꯂꯩꯅ ꯍꯥꯏꯕꯗ ꯃꯩꯔꯤꯅ ꯐꯤꯔꯤ ꯐꯤꯔꯤ ꯀꯥꯝꯊꯣꯔꯛꯂꯦ ꯅꯤꯡꯊꯧ ꯃꯁꯥ ꯄꯨꯝꯅꯃꯛ ꯄꯨꯝꯌꯣꯝ ꯌꯨꯝꯈ꯭ꯔꯦ ꯂꯤꯟꯁꯥꯡ ꯅꯤꯡꯊꯧꯅ ꯄꯨꯟꯅ ꯌꯣꯠꯂꯒꯦ ꯈꯜꯂꯗꯨꯅ ꯃꯈ꯭ꯌꯥꯠ ꯂꯝ 1 ꯂꯥꯎꯅ ꯀꯥꯈꯠꯂꯗꯨꯅ ꯁꯅꯥ ꯌꯣꯔꯦꯟ ꯆꯥꯟ ꯇꯝꯅ ꯍꯦꯛꯇ ꯄꯥꯏꯁꯤꯜꯂꯛꯄ ꯑꯋꯥ ꯅꯤꯡꯊꯧ ꯃꯈꯨꯠ ꯅꯝꯇꯥ ꯄꯥꯏꯔꯗꯨꯅ ꯍꯥꯏꯔꯝꯕꯗꯒꯤ ꯃꯩ ꯍꯧꯔꯤꯕ ꯀꯣꯡꯌꯥꯟ ꯆꯩꯁꯨ ꯃꯈꯨꯠ 2ꯅ ꯈꯨꯗꯨꯝ ꯆꯦꯆꯦꯠ ꯄꯥꯏꯔꯒ ꯌꯥꯏꯐꯔꯦꯟ ꯌꯥꯏꯐꯕ ꯃꯄꯨ ꯏꯕꯨꯡꯉꯣ ꯆꯤꯡꯉꯨ ꯅꯣꯡꯗꯝꯕ ꯅꯋꯥ ꯑꯣꯏꯔꯤꯕ ꯅꯁꯨꯕꯨ ꯊꯧꯖꯥꯟꯕꯤꯌꯨ ꯍꯩ ꯍꯌꯥ ꯍꯩ ꯍꯥꯏꯅ ꯂꯥꯎꯔꯝꯂꯒ ꯂꯥꯏꯔꯦꯟ ꯂꯤꯡꯁꯥꯡ ꯅꯤꯡꯊꯧꯒꯤ ꯂꯋꯥꯏ ꯁꯨꯝꯗꯥꯏ ꯀꯣꯏꯔꯦꯟ ꯃꯊꯛꯇ ꯁꯅꯥ ꯌꯣꯔꯦꯟ ꯆꯥꯟꯅ ꯗꯝ ꯗꯝ ꯙꯛ 3ꯂꯛ ꯐꯨꯒꯥꯏꯕꯗ ꯁꯣꯔꯥꯔꯦꯟꯅ ꯅꯣꯡꯃꯩ ꯁꯤꯡꯖꯪ ꯊꯥꯗꯔꯛꯄꯗ ꯆꯞ ꯃꯥꯟꯅꯅ ꯈ꯭ꯔꯥꯛ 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 ꯍꯧꯅ ꯃꯈꯣꯟ ꯊꯣꯛꯈꯤꯔꯝꯃꯤ ꯃꯤꯀꯨꯞ ꯑꯗꯨꯃꯛꯇꯗ ꯂꯥꯏꯔꯦꯟ ꯅꯤꯡꯊꯧ ꯃꯁꯥ ꯄꯨꯝꯅꯃꯛ ꯈꯥꯏꯕꯣꯛ ꯇꯪꯈꯥꯏ ꯇꯥꯅ ꯃꯥꯂꯦꯝ ꯂꯩꯃꯥꯏꯗ ꯁꯤꯅ ꯇꯥꯔꯦꯗꯣ ꯑꯉꯥꯡ ꯅꯋꯥ ꯑꯣꯏꯖꯔꯕꯁꯨ ꯆꯤꯡꯃꯨ ꯂꯥꯏꯅ ꯊꯥꯕ ꯁꯅꯥ ꯌꯣꯔꯦꯟ ꯆꯥꯟꯒꯤ ꯃꯈꯨꯠꯇ ꯇꯨꯕꯤ ꯂꯥꯏꯔꯦꯟ ꯂꯤꯡꯁꯥꯡ ꯅꯤꯡꯊꯧ ꯃꯊ꯭ꯋꯥꯏ ꯃꯥꯡꯂꯦꯗꯣ ꯂꯩꯄꯥꯛ ꯄꯨꯝꯅꯃꯛ ꯍꯔꯥꯎꯅꯈ꯭ꯔꯦ ꯁꯅꯥ ꯀꯣꯅꯨꯡ ꯇꯝꯅ ꯃꯤꯌꯥꯝ ꯄꯨꯝꯅꯃꯛ ꯆꯦꯟꯈꯠꯅꯔꯛꯂꯦ ꯅꯤꯡꯊꯧꯒꯤ ꯃꯇꯤꯛ ꯃꯌꯥꯏ ꯊꯥꯒꯠꯄꯒꯤ ꯌꯥꯏꯐ ꯈꯣꯟꯖꯦꯜ ꯈꯣꯜꯂꯥꯎꯅ ꯁꯅꯥ ꯀꯣꯅꯨꯡ ꯄꯨꯝꯅꯤꯟ ꯅꯤꯟꯈ꯭ꯔꯦ ꯃꯇꯝ ꯑꯁꯤꯗ ꯅꯤꯡꯊꯧ ꯄꯣꯛꯄꯤ ꯄꯂꯦꯝ ꯃꯃꯥ ꯏꯕꯦꯝꯃ ꯊꯪꯒꯥꯜ ꯆꯅꯨ ꯂꯤꯛꯁꯅꯨ ꯁꯥꯐꯕꯤꯁꯨ ꯁꯪꯒꯥꯏꯅꯨꯡꯗꯒꯤ ꯆꯦꯟꯊꯣꯔꯛꯂꯝꯃꯤ ꯁꯤꯔꯗꯨꯅ ꯇꯥꯔꯤꯕ ꯂꯥꯏꯔꯦꯟ ꯂꯤꯡꯁꯥꯡ ꯅꯤꯡꯊꯧ ꯎꯔꯨꯕꯗ ꯂꯋꯥꯏ ꯁꯠꯅ ꯀꯣꯛꯆꯥꯎꯕꯤ ꯀꯥꯈꯤ ꯉꯥꯏꯍꯥꯛ ꯂꯩꯔꯕ ꯃꯇꯨꯡꯗ ꯃꯄꯥꯔꯤꯕꯨ ꯌꯦꯡꯂꯨꯗꯨꯅ ꯋꯥ ꯍꯥꯏꯔꯦ ꯄꯥꯔꯤ ꯏꯕꯨꯡꯉꯣ ꯅꯤꯡꯊꯧꯕ ꯏꯃꯥꯒꯤ ꯁꯅꯥ ꯌꯣꯔꯦꯟ ꯆꯥꯟ ꯅꯍꯥꯛꯇꯤ ꯄꯟꯊꯧ ꯅꯄꯥ ꯍꯥꯠꯂꯦꯗꯣꯀꯣ ꯋꯥ ꯑꯗꯨ ꯇꯥꯕꯗ ꯄꯂꯦꯝ ꯏꯃꯥ ꯀꯔꯤ ꯋꯥꯅꯣ ꯇꯥꯛꯄꯤꯔꯤꯕ ꯑꯗꯨꯕꯣ ꯅꯄꯥꯔꯤ ꯑꯩꯕꯨ ꯄꯨꯝꯅ ꯌꯣꯠꯂꯒꯦ ꯍꯥꯏꯅ ꯄꯥꯏꯁꯤꯜꯂꯛꯂꯤꯕ ꯁꯥꯊꯦꯡ ꯂꯥꯟꯊꯦꯡꯅꯔꯤꯕꯅꯤꯅꯦ ꯆꯤꯡꯃꯨ ꯃꯥꯒꯤ ꯊꯧꯖꯥꯜꯗꯒꯤ ꯅꯄꯥꯔꯤ ꯅꯋꯥ ꯑꯣꯏꯕꯅ ꯂꯥꯟꯉꯝꯗꯨꯅ ꯃꯥꯏ ꯄꯥꯛꯆꯕꯅꯤ ꯑꯩꯒꯤ ꯏꯃꯥꯡꯗ ꯅꯤꯡꯊꯧ ꯑꯣꯏꯗꯨꯅ ꯄꯥꯜꯂꯝꯂꯕ ꯑꯋꯥ ꯅꯤꯡꯊꯧ 9 ꯃꯊꯪ ꯃꯊꯪ ꯂꯥꯏꯔꯦꯟ ꯑꯁꯤꯅ ꯍꯥꯠꯈ꯭ꯔꯕꯅꯤ 이마기 사나요린 짠 말린다 ನಂ기 꼴로이 밍샷 파환게 나틱 나야이 강한게 하이두나 나빠 이붕어 싱우 라인 박흥거나 사나웠구마히 나망다 시나 따리바
ꯂꯥꯏꯔꯦꯟ ꯂꯤꯟꯁꯥꯡ ꯅꯤꯡꯊꯧ ꯑꯁꯦ ꯅꯄꯥ ꯏꯕꯨꯡꯉꯣ ꯁꯥꯏꯑꯣꯟꯅꯤ ꯅꯄꯥ ꯏꯕꯨꯡꯉꯣꯗꯤ ꯆꯤꯡꯉꯨ ꯂꯥꯏꯑꯣꯏꯕ ꯄꯣꯛꯄ ꯁꯤꯕ ꯂꯩꯇꯕ ꯃꯥꯂꯦꯝ ꯇꯥꯏꯕꯪ ꯄꯥꯟꯕꯒꯤ ꯃꯄꯨꯅꯤ ꯄꯨꯟꯕꯤ ꯄꯨꯛꯅꯤꯡ ꯄꯦꯟꯅ ꯁꯦꯂꯣꯏ ꯅꯤꯡꯇꯅ ꯇꯥꯔꯣ ꯏꯃꯥꯅ ꯆꯤꯡꯉꯨ ꯂꯥꯏꯒꯤ ꯂꯩꯋꯥ ꯇꯥꯛꯂꯛꯈꯤ ꯂꯥꯏꯔꯦꯟ ꯅꯪꯗꯤ ꯁꯤꯗꯕꯅꯤ ꯇꯨꯕꯤ ꯅꯪꯗꯤ ꯀꯦꯝꯗꯕꯅꯤ ꯂꯥꯏꯔꯦꯟ ꯁꯤꯗꯕ ꯇꯨꯕꯤ ꯅꯥꯗꯕ ꯂꯥꯏꯔꯦꯟ ꯅꯪꯅ ꯅꯥꯔꯕꯁꯨ ꯇꯨꯡꯕꯤ ꯅꯪꯅ ꯂꯥꯏꯌꯦꯡꯖꯩ ꯇꯨꯕꯤꯅ ꯈ꯭ꯋꯥꯡ ꯇꯦꯛꯂꯕꯁꯨ ꯂꯥꯏꯔꯦꯟ ꯅꯪꯅ ꯅꯁꯝꯖꯩ ꯂꯥꯏꯔꯦꯟ ꯇꯥꯡ ꯅꯥꯏꯗꯅ ꯇꯨꯕꯤ ꯇꯤꯡ ꯇꯦꯛꯇꯅ ꯂꯥꯏꯔꯦꯟ ꯇꯥꯡ ꯁꯝꯖꯤꯜꯂꯨ ꯇꯨꯕꯤ ꯇꯤꯡ ꯇꯦꯛꯂꯒꯅꯨ ꯒ꯭ꯔꯦ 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 ꯍꯥꯏꯅ ꯁꯣꯜꯂꯒ ꯈꯨꯔꯨ ꯈꯨꯗꯛ ꯁꯟ ꯁꯥꯅ ꯀꯨꯟꯗꯨꯅ ꯅꯉꯛ ꯆꯔꯩ ꯌꯦꯠꯅ ꯄꯟꯊꯧ ꯅꯄꯥꯕꯨ ꯁꯥꯃꯨ ꯅꯈꯨꯠꯃꯛ ꯁꯤꯠꯅ ꯅꯥꯟꯅ ꯊꯧꯒꯟꯗꯨꯅ ꯅꯩꯔꯣꯟ ꯅꯌꯥꯟ ꯉꯥꯛꯄꯤꯌꯨ ꯍꯥꯏꯅ ꯈꯨꯔꯨꯝꯖꯧ ꯄꯥꯔꯤ ꯅꯪꯕꯨ ꯄꯟꯊꯧ ꯅꯄꯥ ꯏꯕꯨꯡꯉꯣꯅ ꯊꯧꯖꯥꯟꯕꯤ ꯀꯨꯕꯤꯔꯝꯒꯅꯤ ꯄꯥꯂꯦꯝ ꯃꯃꯥꯒꯤ ꯌꯥꯋꯥ ꯄꯥꯎꯇꯥꯛ ꯇꯨꯡꯏꯟꯅꯔꯗꯨꯅ ꯑꯋꯥ ꯅꯤꯡꯊꯧ ꯁꯅꯥꯌꯣꯔꯦꯟ ꯆꯥꯟ ꯆꯤꯡꯉꯨ ꯂꯥꯏꯒꯤ ꯂꯩꯋꯥ ꯁꯣꯟꯖꯗꯨꯅ ꯄꯟꯊꯧ ꯃꯄꯥꯕꯨ ꯁꯤꯠ ꯁꯤꯠ ꯅꯥꯟꯊꯖꯔꯒ ꯂꯥꯟꯈꯤꯕ ꯄꯨꯝꯅꯃꯛ ꯉꯥꯛꯄꯤꯌꯨ ꯈꯪꯖꯗꯕꯗꯒꯤ ꯊꯣꯛꯈꯤꯕ ꯉꯥꯛꯅꯤ ꯍꯥꯏꯅ ꯍꯥꯏꯖꯈꯤꯔꯝ ꯂꯥꯏꯔꯦꯟ ꯂꯤꯟꯁꯥꯡ ꯅꯤꯡꯊꯧ ꯈꯨꯗꯛꯇ ꯇꯪꯈꯥꯏ ꯇꯥꯔꯝꯕ ꯃꯁꯥ ꯇꯥꯏꯁꯤꯟꯅꯈ꯭ꯔꯦ ꯁꯤꯔꯝꯕꯗꯒꯤ ꯍꯤꯡꯒꯠꯈ꯭ꯔꯦ ꯃꯃꯥ ꯃꯆꯥ ꯑꯅꯤꯗꯨ ꯁꯪꯇ꯭ꯔꯤꯛ ꯌꯦꯡꯂꯝꯂꯒ ꯂꯥꯏꯔꯦꯟ ꯅꯤꯡꯊꯧ ꯅꯤꯡꯊꯤ ꯇꯨꯔꯦꯟ ꯈꯣꯡꯅꯨꯡ ꯇꯝꯅ ꯅꯣꯡ ꯈꯣꯡꯕꯒꯨꯝ ꯉꯪꯂꯗꯨꯅ ꯄꯥꯏꯈꯤꯔꯝꯃꯤ ꯂꯩꯄꯥꯛ ꯃꯤꯌꯥꯝ ꯄꯨꯝꯅꯃꯛ ꯉꯛꯅ ꯌꯦꯡꯗꯨꯅ ꯂꯩꯅꯍꯧꯏ ꯅꯤꯡꯊꯧ ꯄꯣꯛꯄꯤ ꯂꯤꯛꯁꯅꯨ ꯁꯥꯐꯕꯤꯅ ꯃꯃꯥꯡꯒꯤ ꯊꯣꯛꯈ꯭ꯔꯤꯕ ꯍꯧꯈ꯭ꯔꯕ ꯊꯧꯗꯣꯛ ꯋꯥꯔꯤ ꯄꯨꯝꯕꯁꯤꯡ ꯃꯄꯥꯔꯤꯒꯤ ꯃꯐꯝꯗ ꯃꯊꯪ ꯁꯤꯠꯅ ꯃꯊꯃꯣꯏ ꯁꯣꯛꯅ ꯀꯞꯅ ꯀꯞꯅ ꯄꯥꯎꯗꯝꯈꯤꯔꯝꯃꯤ ꯄꯂꯦꯝ ꯃꯃꯥꯒꯤ ꯃꯄꯥꯎꯈꯣꯜ ꯄꯨꯝꯅꯃꯛ ꯑꯗꯣ ꯇꯥꯔꯕ ꯇꯨꯡꯗ ꯑꯋꯥ ꯅꯤꯡꯊꯧ ꯑꯁꯥꯎ ꯈꯥꯝꯕꯤ ꯃꯩꯍꯧꯔꯛꯂꯦ ꯁꯅꯥꯌꯣꯔꯦꯟ ꯆꯥꯟ ꯈꯨꯗꯛꯇ ꯊꯥꯡꯂꯦꯟ ꯄꯥꯏꯅ ꯃꯃꯥꯒꯤ ꯃꯃꯥꯡ ꯑꯃꯗꯤ ꯂꯩꯄꯥꯛ ꯃꯤꯌꯥꯝ ꯇꯥꯅ ꯋꯥꯁꯛꯈꯤꯗꯨ ꯏꯅꯤꯡꯊꯧ ꯄꯂꯦꯝ ꯏꯃꯥꯕꯨ ꯁꯥ ꯉꯥꯒꯨꯝ ꯂꯥꯛꯅꯗꯨꯅ ꯎꯠꯅꯩꯈꯤꯕ ꯀꯦꯒꯦ ꯃꯣꯏꯔꯥꯡ ꯅꯤꯡꯊꯧ ꯊꯥꯛꯇꯦꯛ ꯁꯨꯅꯥꯏꯕ ꯅꯪꯒꯤ ꯅꯊꯛꯇ ꯂꯥꯟꯗꯥꯗꯨꯅ ꯀꯦꯒꯦ ꯂꯣꯏꯁꯟꯒꯦ ꯃꯩꯇꯩ ꯄꯣꯏꯔꯩ ꯂꯩꯄꯥꯛꯇ ꯏꯃꯥꯒꯤ ꯃꯛꯁꯛ ꯇꯥꯟꯒꯦ ꯁꯥ ꯑꯔꯤꯕ ꯄꯟꯗꯨꯅ ꯁꯔꯤ ꯋꯥꯁꯛꯆꯩ ꯀꯔꯤꯒꯨꯝꯕ ꯅꯤꯡꯊꯧ ꯑꯩꯒꯤ ꯍꯟꯇꯛꯇ ꯆꯤꯡ ꯃꯥꯅ ꯅꯣꯡꯗꯝꯕꯤꯗ꯭ꯔꯕ ꯊꯣꯛꯂꯒꯅ ꯆꯥꯔꯣꯟ ꯁꯨꯔꯣꯟ ꯍꯟꯇꯛꯇ ꯑꯣꯏꯔꯕꯁꯨ ꯅꯤꯡꯊꯧ ꯑꯩꯒꯤ ꯁꯔꯤ ꯋꯥꯁꯛ ꯑꯁꯦ ꯑꯃꯨꯛꯇꯪꯗꯤ ꯀꯥꯏꯍꯟꯕꯤꯒꯅꯨꯀꯣ ꯆꯤꯡ ꯏꯕꯨꯡꯉꯣ ꯑꯇꯤꯡꯀꯣꯛ ꯃꯎ ꯁꯤꯗꯕ ꯑꯁꯨꯝꯅ ꯑꯋꯥ ꯅꯤꯡꯊꯧ ꯁꯅꯥꯌꯣꯔꯦꯟ ꯆꯥꯟꯅ ꯋꯥꯁꯛꯈꯤꯕ ꯑꯗꯨꯒꯤ ꯃꯔꯝꯗ ꯃꯩꯇꯩ ꯂꯩꯄꯥꯛꯇ ꯑꯋꯥꯅ ꯈꯨꯗꯨꯝ ꯆꯟꯗꯨꯅ ꯂꯩꯈꯤꯕꯅꯤ ꯃꯁꯤꯕꯨ ꯆꯍꯤ 7 ꯈꯨꯟꯇꯥꯛꯄ ꯍꯥꯏꯅ ꯈꯪꯅꯕꯅꯤ ꯏꯅꯤꯡꯊꯧ ꯃꯇꯧ ꯑꯁꯨꯝꯅ ꯖꯣꯒꯦꯟꯗ꯭ꯔ ꯃꯥꯏꯆꯧꯅ ꯆꯍꯤ 7 ꯈꯨꯟꯇꯥꯛꯄꯒꯤ ꯃꯔꯝꯗ ꯒꯝꯚꯤꯔ ꯁꯤꯡꯍ ꯃꯍꯥꯔꯥꯖꯀꯤ ꯃꯐꯝꯗ ꯁꯅꯥꯃꯥꯡꯗ ꯂꯤꯈꯤꯔꯝꯃꯤ ꯂꯤꯛꯁꯅꯨ ꯁꯥꯐꯕꯤꯒꯤ ꯋꯥꯔꯤ ꯄꯔꯤꯡ ꯑꯁꯤ ꯃꯇꯥꯡ ꯑꯁꯤꯗ ꯂꯣꯏꯁꯤꯟꯖꯔꯦ